ꯊꯥꯃꯦꯜ ꯁꯨꯔꯒ ꯃꯌꯥꯝꯅꯕꯨꯗꯤ ꯈꯪꯕꯤꯔꯝꯃꯅꯤ ꯉꯁꯤꯁꯦ ꯑꯩꯒꯤ ꯕꯥꯔꯊꯗꯦ ꯅꯨꯃꯤꯠꯅꯦ ꯕꯥꯔꯊꯗꯦꯁꯤꯗ ꯀꯅꯥ ꯀꯅꯥ ꯂꯥꯛꯀꯦ ꯍꯥꯏꯕꯗꯣ ꯑꯩ ꯃꯌꯥꯝꯗ ꯎꯠꯆꯔꯛꯀꯦ ꯑꯗꯨ ꯅꯪꯅ ꯁꯤꯗ ꯕꯥꯔꯊꯗꯦ ꯂꯥꯛꯏꯁꯦ ꯇꯣꯝꯕꯤꯒ ꯅꯪ ꯍꯥꯟꯅ ꯈꯪꯅꯕ꯭ꯔꯕ ꯈꯪꯅꯕꯗꯤ ꯈꯪꯅꯗꯦ ꯐꯣꯟꯗꯕꯨꯗꯤ ꯋꯥꯔꯤ ꯑꯗꯨꯝ ꯁꯥꯟꯅꯔꯦꯗꯅ ꯍꯟꯗꯛ ꯑꯣ ꯐꯣꯟꯗ ꯃꯥꯅ ꯏꯟꯚꯥꯏꯠ ꯇꯧꯔꯛꯄꯀꯣ ꯀꯥꯡ ꯈꯪꯅꯗ꯭ꯔꯒꯁꯨ ꯐꯣꯟꯗ ꯍꯥꯏꯐꯦꯠꯇꯪ ꯋꯥꯔꯤ ꯁꯥꯟꯅꯈꯤꯕ ꯏꯆꯟꯁꯦ ꯃꯥꯒꯤ ꯕꯥꯔꯊꯗꯦ ꯂꯥꯛꯄꯤꯕꯁꯦ ꯑꯗꯣ ꯏꯆꯟ ꯍꯣꯔꯦꯟ ꯗꯥꯅꯥꯎꯕꯩ ꯀꯩꯅꯣꯝ ꯄꯤꯅꯤꯅ ꯍꯥꯏꯗꯤ ꯗꯥꯅꯥꯎꯕ ꯂꯥꯛꯄꯤꯔꯤꯁꯦ ꯀꯩꯅꯣ ꯍꯥꯏꯀꯥꯟꯗ ꯑꯩꯒꯤ ꯃꯣꯠꯇꯒꯤꯁꯨ ꯌꯥꯝꯅ ꯊꯥꯒꯠꯄ ꯐꯣꯡꯗꯣꯛꯆꯩ ꯍꯥꯏꯇꯥꯔꯦ ꯍꯥꯏꯕꯗꯤ ꯑꯇꯣꯞꯄ ꯑꯃꯗ ꯍꯦꯛ ꯍꯥꯏꯔꯨꯕ ꯃꯇꯝꯗꯅꯦ ꯀꯩꯁꯨ ꯂꯥꯛꯎ ꯌꯥꯔꯣꯏꯕ ꯃꯁꯛ ꯈꯪꯉꯗꯅ ꯀꯃꯥꯏꯅ ꯂꯥꯛꯅꯤꯅ ꯍꯥꯏꯔꯣꯏꯗ꯭ꯔꯥ ꯑꯗꯣ ꯑꯩꯈꯣꯏꯒꯤ ꯑꯩꯅ ꯍꯥꯏꯕꯗꯣ ꯍꯣꯏ ꯑꯩꯈꯣꯏ ꯃꯁꯦꯟꯅꯤ ꯍꯥꯏꯕꯒꯤꯗꯃꯛꯇ ꯂꯥꯛꯏꯅꯦꯕꯀꯣ ꯑꯍꯟ ꯑꯃ ꯑꯣꯏꯅꯀꯣ ꯃꯥꯅꯦ ꯀꯩꯅꯣꯕꯨꯗꯤ ꯇꯣꯝꯕꯤꯕꯨꯗꯤ ꯚꯤꯗꯤꯑꯣꯕꯨꯗꯤ ꯃꯌꯥꯝ ꯅꯍꯥꯟꯋꯥꯏꯗꯩꯁꯨ ꯃꯌꯥꯝ ꯎꯔꯦꯗꯅ ꯑꯗꯨꯒ ꯂꯥꯏꯌꯣꯟꯒ ꯅꯣꯏꯒꯤꯁꯨ ꯅꯝꯃꯤꯟꯅꯔꯦꯗꯅ ꯅꯨꯄꯤꯁꯦ ꯁꯣꯝ ꯅꯥꯀꯟꯒꯤ ꯑꯣꯏꯅ ꯇꯣꯝꯕꯤ ꯂꯩꯔꯦ ꯃꯂꯥ ꯂꯩꯔꯦ ꯑꯗꯩ ꯅꯣꯏ ꯅꯝꯕꯣꯜꯗꯩ ꯑꯉꯥꯡ ꯑꯃꯅꯤ ꯑꯃ ꯅꯝꯃꯤ ꯀꯨꯛ ꯂꯩꯔꯦ ꯁꯤꯗ ꯕꯥꯔꯗꯦ ꯀꯧꯔꯤꯕ꯭ꯔꯥ ꯏꯟꯖꯥꯡ ꯊꯣꯡꯕꯤꯌꯣ ꯑꯩꯅ ꯁꯤꯡ ꯁꯦꯝꯕ ꯑꯗꯨꯒ ꯃꯥꯅ ꯀꯣꯛ ꯏꯟꯖꯥꯡ ꯊꯣꯡꯕꯤꯌꯣꯅ ꯀꯧꯔꯤꯕ꯭ꯔꯥ ꯅꯠꯇ꯭ꯔꯒ ꯕꯥꯔꯗꯦꯒꯤ ꯏꯟꯚꯥꯏꯠ ꯇꯧꯔꯛꯏꯔꯥ ꯀꯔꯤꯅꯣꯝ ꯇꯧꯔꯦꯕ ꯑꯩꯁꯦ ꯆꯥꯛꯀꯤ ꯗꯥꯕꯤꯔꯣꯅ ꯊꯣꯡꯒꯦ ꯍꯥꯏꯕꯤꯕꯅꯤꯀꯣ ꯏꯟꯁꯥꯡꯁꯤ ꯀꯩ ꯏꯟꯁꯥꯡ ꯑꯣꯏꯗꯣꯏꯅꯣ ꯁꯤꯕꯣ ꯌꯥꯝ ꯍꯥꯎꯋꯦ ꯀꯪꯅ ꯉꯧꯕ ꯑꯣꯏꯗꯣꯏꯔꯥ ꯑꯣ ꯁꯤꯗꯤ ꯀꯪꯅ ꯉꯧꯗ꯭ꯔꯦ ꯈꯔ ꯆꯣꯂꯞ ꯉꯧꯔꯦ ꯀꯪꯉꯥꯁꯦ ꯀꯪꯉꯥ ꯑꯣꯏꯅ ꯇꯧꯔꯦ ꯀꯪꯉꯥꯗ ꯈꯔ ꯀꯪꯅ ꯉꯧꯗꯕ ꯈꯔ ꯆꯣꯂꯞ ꯉꯧꯕ ꯀꯪꯉꯥ ꯑꯗꯨ ꯀꯪꯉꯥꯁꯤ ꯆꯥꯕꯤꯒꯗ꯭ꯔꯣ ꯀꯪꯉꯥ ꯑꯩ ꯆꯥꯅꯤ ꯃꯌꯥꯝ ꯇꯣꯝꯕꯤꯒꯤꯁꯨ ꯋꯥꯏ ꯇꯩꯕꯒꯨꯝꯕ ꯑꯩꯅ ꯃꯉꯣꯟꯗ ꯇꯧ ꯍꯥꯏꯁꯦ ꯑꯗꯒꯤ ꯏꯟꯖꯥꯡ ꯅꯥꯄꯤ ꯑꯩꯈꯣꯏꯒꯤ ꯍꯤꯡꯒꯣꯜ ꯁꯦꯡꯕꯒꯨꯝꯕ ꯆꯨꯔꯤ ꯇꯧꯕꯒꯨꯝꯕ ꯑꯗꯨꯒꯨꯝꯕ ꯑꯩꯅ ꯅꯝꯃꯣꯅ ꯍꯥꯏꯕꯅꯦꯕ ꯀꯣꯟ ꯐꯦꯡꯕꯒꯤꯒꯨꯝꯕ ꯑꯗꯨ ꯇꯧꯖꯔꯛꯁꯅꯤ ꯃꯌꯥꯝ ꯇꯧꯖꯔꯛꯁꯅꯤ ꯍꯥꯏꯇꯥꯔꯦ ꯑꯩꯅ ꯇꯧꯍꯟꯒꯦ ꯈꯜꯂꯤ ꯐꯦꯁꯟꯒꯤ ꯍꯤꯌꯔ ꯀꯂꯔ ꯅꯦꯜ ꯀꯩꯅꯣꯒꯤ ꯇꯧꯍꯟꯒꯦ ꯗ꯭ꯔꯦꯁꯤꯡ ꯁ꯭ꯇꯥꯏꯜꯒꯤ ꯃꯤꯒꯤ ꯃꯣꯗꯦꯂꯔꯒꯤ ꯇꯧꯍꯟꯒꯗꯕꯁꯦ ꯅꯨꯔꯥ ꯆꯐꯨꯒ ꯄꯪꯍꯥꯏ ꯍꯥꯏꯖꯤꯜꯂꯅꯤ ꯃꯩꯇꯩ ꯅꯤꯉꯣꯜ ꯑꯆꯝꯕ ꯍꯥꯏꯇꯥꯔꯦ ꯑꯗꯨꯗ ꯑꯣꯏꯅ ꯇꯧꯍꯟꯅꯤꯡꯕ ꯄꯣꯠꯁꯦ ꯃꯥ ꯏꯁꯩ ꯁꯛꯄꯅꯤ ꯑꯗꯣ ꯕꯤꯔꯣ ꯗꯥꯅꯥꯎꯕꯁꯦ ꯇꯣꯝꯕꯤ ꯈꯪꯉꯛꯏꯁꯦ ꯑꯩꯈꯣꯏ ꯂꯥꯏꯌꯣꯟꯒꯤ ꯊ꯭ꯔꯨꯗꯩꯅꯦꯕꯀꯣ ꯑꯗꯣ ꯑꯩꯈꯣꯏꯅ ꯅꯣꯡꯄꯣꯛ ꯁꯨꯃꯥꯏꯗꯩꯅ ꯍꯧꯖꯤꯛ ꯉꯟꯇꯥ ꯌꯧꯔꯛꯏꯗꯅꯀꯣ ꯂꯥꯏꯌꯣꯟ ꯂꯥꯛꯇꯣꯏꯁꯦ ꯀꯩ ꯃꯔꯝꯒꯤꯅꯣ ꯃꯨꯊꯠꯂ ꯐꯣꯟ ꯀꯥꯏꯆꯦꯖꯅꯤ ꯂꯥꯏꯌꯣꯟ ꯄꯜꯂꯛꯀꯅꯣ ꯑꯩ ꯂꯥꯏꯌꯣꯟ ꯌꯥꯗꯦꯀꯣ ꯀꯅꯥꯅꯣ ꯈꯪꯗꯦꯃꯦ ꯑꯩꯈꯣꯏ ꯂꯥꯏꯌꯣꯟꯗ ꯍꯧꯖꯤꯛꯇꯤ ꯈꯪꯗ꯭ꯔꯦꯕ ꯃꯁꯛ ꯑꯩ ꯂꯥꯏꯌꯣꯟ ꯌꯥꯗꯦꯀꯣ ꯑꯁꯦꯡꯕꯅꯤꯀꯣ ꯍꯥꯟꯅ ꯇꯤꯟꯅꯔꯝꯃꯦ ꯍꯧꯖꯤꯛ ꯈꯪꯗꯦ ꯋꯤꯁ ꯇꯧꯔꯕꯅ ꯃꯨꯁ ꯇꯧꯗ꯭ꯔꯤ ꯑꯍꯥꯟꯕꯗ ꯁꯨꯝ ꯈꯣꯏꯔꯝꯃꯣ ꯇꯧꯒꯦ ꯑꯩꯈꯣꯏ ꯏꯁꯩ ꯁꯛꯇꯧ ꯉꯥꯏꯔꯕꯅꯦ Happy birthday to you. Happy birthday to you. Happy birthday to you. Happy birthday to you. Say khudingi hen tawharaga singna moira. Please sing again happy long life. Ada ura ka ngasara na madang samu ek tawunga mo. 뽕 흉내기라도 미 바이니. Agang kanti ni suka. ꯅꯨꯡꯁꯤ ꯑꯩꯈꯣꯏꯁꯨ ꯀꯣꯂꯦꯖ ꯂꯥꯏꯐꯇ ꯍꯥꯟꯅ ꯂꯣꯏ ꯄꯨꯜꯂꯛꯄ ꯉꯁꯤ ꯇꯣꯝꯕꯤꯒꯤ ꯑꯩꯈꯣꯏ ꯏꯃꯥꯟꯅꯕꯤꯒꯤ ꯕꯥꯔꯗꯦ ꯇꯥ ꯂꯩꯔꯦ ꯈꯪꯉꯝꯃꯤ ꯅꯨꯄꯥ ꯅꯃꯥꯟꯅꯕꯤꯁꯤꯡꯁꯨ ꯏꯜꯂꯣꯗꯅ ꯕꯥꯔꯗꯦ ꯀꯔꯝ ꯆꯠꯂꯤꯗꯅ ꯍꯣꯏ ꯃꯣꯏꯁꯦꯔꯥ ꯑꯩꯅ ꯁꯤꯅꯤꯗ ꯃꯃꯥꯏꯁꯦ ꯃꯆꯤꯟ ꯃꯅꯥꯎꯅ ꯍꯪꯕ ꯃꯥꯅꯦ ꯍꯥꯏꯕ ꯑꯗꯨ ꯀꯔꯝꯕ ꯃꯁꯛꯇꯣ ꯑꯝꯇ ꯌꯦꯡꯉ ꯆꯠꯈꯤꯒꯦꯅꯦ ꯑꯩꯅ ꯕꯤగ్ ꯐꯦꯟ ꯍꯥꯏꯔꯒꯁꯨ Bye bye. Tiba avatar nih. Lewat.